ꯄꯥꯔꯂꯤꯌꯥꯃꯦꯟꯠꯀꯤ ꯅꯣꯡꯖꯨ ꯃꯤꯐꯝ ꯃꯥꯡꯑꯣꯏꯅꯅ ꯉꯁꯤ ꯒꯚꯔꯟꯃꯦꯟꯠꯅ ꯄꯣꯂꯤꯇꯤꯀꯦꯜ ꯄꯥꯔꯇꯤ ꯄꯨꯝꯅꯃꯛꯀꯤ ꯑꯣꯏꯕ ꯃꯤꯐꯝ ꯑꯃ ꯀꯧꯔꯤ꯫ ꯍꯌꯦꯡ ꯅꯤꯡꯊꯧꯀꯥꯕ ꯅꯨꯃꯤꯠꯇꯒꯤ ꯆꯠꯊꯕ ꯍꯧꯒꯗꯧꯔꯤꯕ ꯅꯣꯡꯖꯨ ꯃꯤꯐꯝ ꯑꯁꯤꯗ ꯍꯥꯎꯁ ꯑꯅꯤꯃꯛꯇ ꯃꯤꯐꯝ ꯅꯤꯡꯊꯤꯅ ꯄꯥꯡꯊꯣꯛꯄ ꯌꯥꯅꯕ ꯄꯣꯂꯤꯇꯤꯀꯦꯜ ꯄꯥꯔꯇꯤ ꯄꯨꯝꯅꯃꯛꯅ ꯂꯩꯉꯥꯛꯇ ꯀꯣꯑꯣꯄꯔꯦꯁꯟ ꯄꯤꯕꯤꯅꯕ ꯂꯩꯉꯥꯛꯀꯤ ꯃꯥꯏꯀꯩꯗꯒꯤ ꯊꯝꯒꯅꯤ ꯍꯥꯏꯔꯤ꯫ ꯃꯤꯐꯝ ꯑꯁꯤ ꯍꯌꯦꯡ ꯖꯨꯂꯥꯏ 21ꯗꯒꯤ ꯍꯧꯔꯒ ꯑꯣꯒꯁ 21 ꯐꯥꯎꯕ ꯆꯠꯊꯒꯗꯕꯅꯤ꯫ ꯃꯤꯐꯝ ꯑꯁꯤꯗ ꯍꯥꯎꯁ ꯑꯅꯤꯃꯛꯀꯤ ꯄꯨꯟꯅ ꯁꯤꯇꯤꯡ 21 ꯂꯩꯒꯅꯤ ꯍꯥꯏꯔꯤ꯫ ꯄꯥꯔꯂꯤꯌꯥꯃꯦꯟꯇꯔꯤ ꯑꯐꯦꯌꯔꯁ ꯃꯤꯅꯤꯁꯇꯔ ꯀꯤꯔꯦꯟ ꯔꯤꯖꯤꯖꯨꯅ ꯃꯤꯗꯤꯌꯥꯗ ꯍꯥꯏ, ꯃꯤꯐꯝ ꯑꯁꯤꯗ ꯄꯨꯈꯠꯂꯛꯄ ꯏꯁꯨ ꯄꯨꯝꯅꯃꯛꯇ ꯂꯩꯉꯥꯛꯅ ꯈꯟꯅꯅꯕ ꯊꯧꯔꯥꯡ ꯇꯧꯗꯨꯅ ꯂꯩꯔꯤ꯫ ꯃꯤꯐꯝ ꯑꯁꯤꯗ ꯑꯇꯩ ꯃꯔꯨꯑꯣꯏꯕ ꯏꯁꯨ ꯀꯌꯥ ꯌꯥꯎꯅ Jan Vishwas, Amendment of Provision Bill 2025, National Sports Governance Bill 2025 ꯑꯃꯗꯤ ꯃꯔꯆꯦꯟꯠ ꯁꯤꯄꯤꯡ ꯕꯤꯜ 2024ꯒꯤ ꯃꯇꯥꯡꯗ ꯈꯟꯅꯔꯕ ꯌꯥꯏ ꯍꯥꯏꯈꯤ꯫ ꯄꯟꯕ ꯌꯥꯕꯗꯤ, ꯂꯥꯛꯀꯗꯧꯔꯤꯕ ꯅꯣꯡꯖꯨ ꯃꯤꯐꯝ ꯑꯁꯤꯒ ꯃꯥꯡꯑꯣꯏꯅꯅ ꯉꯔꯥꯡ ꯑꯣꯄꯣꯖꯤꯁꯟ ꯂꯨꯆꯤꯡꯕꯁꯤꯡ ꯌꯥꯎꯅ INDIA ꯕ꯭ꯂꯣꯛꯀꯤ ꯑꯣꯏꯕ ꯃꯤꯐꯝ ꯑꯃ ꯚꯤꯗꯤꯑꯣ ꯀꯟꯐꯔꯦꯟꯁꯤꯡꯒꯤ ꯈꯨꯠꯊꯥꯡꯗꯁꯨ ꯄꯥꯡꯊꯣꯛꯄ ꯂꯩꯈ꯭ꯔꯕꯅꯤ꯫ ꯃꯤꯐꯝ ꯑꯗꯨꯅ ꯄꯍꯜꯒꯝ ꯇꯦꯔꯔ ꯑꯦꯇꯦꯛ ꯑꯃꯗꯤ ꯑꯣꯄꯔꯦꯁꯟ ꯁꯤꯟꯗꯨꯔꯒ ꯃꯔꯤ ꯂꯩꯅꯕ ꯏꯁꯨ ꯄꯨꯈꯠꯅꯕ ꯈꯟꯅꯈꯤ ꯍꯥꯏꯔꯤ꯫